ꯇꯧꯔꯤꯁꯦ ꯇꯥꯗ ꯀꯧꯕꯤꯅꯨ ꯃꯥ ꯑꯃ ꯀꯧꯖꯒꯦ ꯆꯍꯤꯅ ꯅꯣꯡꯗꯣꯟ ꯈꯦꯠꯅ ꯋꯥꯡꯉꯕ ꯑꯗꯨꯃꯥꯏꯅ ꯇꯧꯔꯤꯕꯨ ꯅꯃꯥꯏꯗꯨ ꯀꯩꯗ꯭ꯔꯣ ꯆꯥꯛ ꯆꯥꯗ꯭ꯔꯤꯒꯩ ꯑꯌꯨꯛꯅꯤ ꯅꯨꯄꯤ ꯊꯤꯗ꯭ꯔꯤꯒꯩ ꯄꯥꯈꯪ ꯍꯥꯏꯗꯨꯅꯤ ꯃꯥꯃꯥ ꯅꯆꯥ ꯅꯨꯄꯤ ꯀꯧꯊꯣꯛꯄꯤꯔꯛꯑꯣ ꯍꯦꯟꯊꯣꯏꯕꯤ ꯀꯔꯤꯅꯣ ꯑꯩ ꯏꯆꯥ ꯅꯨꯄꯤ ꯀꯧꯊꯣꯛꯏꯗꯦ ꯏꯆꯥ ꯂꯩꯇꯦ ꯌꯨꯅꯤꯚꯔꯁꯤꯇꯤ ꯆꯠꯈꯤ ꯆꯤꯟ ꯊꯤꯕꯤꯅꯨꯗ ꯏꯅꯦ ꯀꯥꯏꯅ ꯍꯅꯨꯕ ꯍꯧꯗꯣꯡ ꯂꯝꯕꯣꯏꯕ ꯃꯥꯟꯕ ꯃꯥꯅꯤ ꯑꯩꯗꯤ ꯍꯧꯗꯣꯡ ꯂꯝꯕꯣꯏꯕꯅꯤ ꯄꯦꯕꯦꯠ ꯃꯆꯥ ꯅꯆꯥ ꯅꯨꯄꯤ 이제 ꯆꯥꯎꯕ ꯉꯥꯏꯖꯔꯤꯕ ꯂꯥꯏꯔꯤꯛ ꯈꯣꯝꯕ ꯅꯤꯒꯗꯕ ꯑꯃ ꯅꯤꯍꯧꯔꯣ ꯁꯦ ꯅꯪꯅ ꯄꯥꯝꯃꯗꯤ ꯈꯣꯡꯒ꯭ꯔꯥꯎꯁꯦ ꯂꯧꯍꯧꯔꯣ ꯑꯟꯗꯔꯄꯦꯟ ꯑꯃ ꯁꯦꯠꯂꯒ ꯍꯟꯈꯤꯕꯗ ꯏꯀꯥꯏꯕꯤꯒꯗꯕ ꯕꯣꯏꯇꯣꯟ ꯅꯠꯇꯦ ꯕꯦꯝꯃ ꯍꯌꯦꯡꯋꯥꯏ ꯐꯣꯟ ꯇꯧꯔꯛꯎꯀꯣ ꯇꯥꯏꯕꯪꯄꯥꯜꯒꯤ ꯑꯉꯥꯎꯕꯤ ꯑꯃ ꯉꯥꯡꯅꯔꯤꯉꯩꯗ ꯃꯃꯤꯄꯥꯜꯒꯤ ꯇꯣꯔꯕꯣꯠ ꯃꯥꯟꯕꯤꯗꯣ ꯅꯤꯡꯁꯤꯡꯉꯦꯅꯦ ꯀꯩꯅꯣ ꯍꯥꯏꯌꯨꯅꯦ ꯌꯥꯔꯒꯗꯤ ꯁꯥꯔꯒꯤ ꯃꯅꯨꯡꯁꯦ ꯑꯝꯇ ꯆꯪꯖꯒꯦꯕ ꯆꯪꯉꯨ ꯃꯤꯌꯥꯝꯒꯤꯗꯃꯛ MFDCꯅ ꯏꯕꯨꯡꯒꯤ 이베ꯝꯃ ꯃꯥꯏ ꯄꯥꯛꯅ ꯔꯤꯂꯤꯁ ꯇꯧꯈ꯭ꯔꯕ ꯃꯇꯨꯡ ꯑꯅꯤꯔꯛ ꯁꯨꯕ ꯑꯣꯏꯅ DVD ꯀꯦꯁꯦꯠꯇ ꯔꯤꯂꯤꯁ ꯇꯧꯖꯔꯒꯅꯤ ꯃꯅꯤꯄꯨꯔꯤ ꯐꯤꯆꯔ ꯐꯤꯂꯝ ꯕꯣꯏꯇꯣꯟ ꯂꯥꯛꯂꯤ ꯁꯥꯔ ꯉꯥꯛꯇ ꯂꯦꯡꯁꯤꯟꯕꯤꯔꯛꯑꯣ ꯀꯔꯤꯅꯣ ꯇꯧꯔꯤꯁꯦ ꯍꯅꯨꯕꯤꯐꯥꯎꯗ ꯋꯥꯆꯠ ꯋꯥꯅꯣꯡꯁꯦ ꯂꯣꯏ ꯍꯩꯅꯔꯕ꯭ꯔꯥ ꯀꯔꯤꯅꯣ ꯍꯩꯃꯥ ꯍꯥꯏ ꯁꯤꯗꯤ ꯅꯨꯄꯤ ꯅꯠꯇꯦꯅꯦ ꯑꯁ ꯁꯤꯕꯨ ꯀꯃꯥꯏ ꯐꯥꯔꯛꯏꯅꯣ ꯇꯧꯔꯤꯁꯤꯕꯣ 이마 바봉 아무튼 랭톡으로 ꯑꯩꯁꯨ ꯃꯉꯣꯟꯗ ꯅꯥꯟꯊꯣꯛꯈꯤꯅꯕ ꯃꯛꯇ ꯑꯝꯕꯤꯌꯨ ꯅꯠꯇ꯭ꯔꯕꯗꯤ ꯂꯥꯏꯗꯤ ꯅꯨꯡꯗꯤ ꯑꯝꯇ ꯂꯦꯝꯅ ꯊꯥꯔꯣꯏ ꯑꯣꯟ ꯊꯥꯔꯛꯀꯅꯤ ꯅꯪꯒꯤ ꯏꯆꯝ ꯆꯝꯅ ꯉꯥꯡꯕ ꯋꯥꯉꯥꯡꯁꯤꯗꯅꯤ ꯑꯩꯒꯤ ꯏꯇꯥꯕꯨ ꯉꯥꯎꯍꯜꯂꯦ ꯏꯇꯥꯗ ꯅꯠꯇꯦ ꯑꯩꯁꯨ ꯅꯪꯒꯤ ꯋꯥꯉꯥꯡꯁꯦ ꯇꯥꯔꯒ ꯏꯁꯥ ꯄꯨꯝꯅꯃꯛꯁꯦ ꯆꯤꯡ ꯆꯤꯡ ꯂꯥꯎꯕ ꯐꯥꯎꯔꯛꯏꯕ ꯇꯨꯃꯤꯟ ꯂꯩꯌꯨ ꯀꯩꯅꯣ ꯅꯣꯏ ꯃꯌꯥꯝ ꯇꯧꯔꯤꯁꯦ ꯃꯁꯤ ꯄꯨꯝꯅꯃꯛꯁꯦ ꯑꯩ ꯁꯛ ꯐꯖꯔꯨꯕ ꯏꯔꯥꯅꯦ ꯃꯃꯤꯄꯥꯜꯒꯤ ꯂꯣꯌꯣꯟꯕ ꯇꯥꯏꯕꯪꯄꯥꯜꯁꯤꯗ ꯊꯨꯡꯂꯕ ꯅꯤꯡꯊꯧꯊꯥꯕꯨ ꯌꯧꯔꯛꯄ ꯄꯥꯏꯅ ꯄꯨꯛꯅꯤꯡ ꯅꯨꯡꯉꯣꯜꯂꯦ Lovely, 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 lovely boytone lovely Suru, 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 suru 내일의 와클세 룩한 라이카 올레 올레 타몰세 타몰세 문자마 뽀뽀와 한배 원두나 탐나게 눈시 타오리나 문자마 뽀뽀와 한배 원두나 탐나게 눈시 타오리나 우이라이사 보이톤지 라이곰바니 우이 샤라가 웅땅 티르디 웅동말리사 떠로 난 떠로고 떠로 반디사 우브라사 우데네 해 아이씨 우데 낭보 우네다이네 나테사 아이 아무땅 기땅 하우는 따따우세게사 우레사 ꯍꯦꯟꯊꯣꯏꯕꯤꯁꯤ ꯑꯩꯈꯣꯏꯒꯤꯁꯨ ꯂꯦꯡꯒꯥꯅꯤ ꯑꯩꯗꯤ ꯁꯛꯁꯨ ꯀꯣꯔꯤꯌꯥꯟ ꯍꯦꯔꯣꯕꯨ ꯃꯥꯟꯅꯦ ꯑꯩꯒꯤꯗꯃꯛꯇ ꯄ꯭ꯔꯣꯄꯣꯁ ꯇꯧꯕ ꯑꯣꯏꯔꯕꯗꯤ ꯅꯍꯥꯟꯅ ꯌꯥꯔꯛꯑꯗꯕꯅꯤ ꯀꯔꯤ ꯉꯥꯔꯤ ꯃꯥꯟꯕ ꯅꯪꯅꯁꯨ ꯀꯣꯔꯤꯌꯥꯟ ꯍꯦꯔꯣ ꯃꯥꯜꯂꯤ ꯀꯥꯏꯅ ꯃꯁꯛꯅꯦꯅ ꯉꯥꯔꯤ ꯑꯄꯠꯄ ꯍꯦꯛ ꯃꯥꯜꯂꯅꯤ ꯅꯪꯅ ꯑꯩꯒꯤ ꯅꯨꯄꯥꯗ ꯇꯥꯃꯣ ꯀꯥꯏꯅ ꯅꯣꯏ ꯑꯅꯤꯒꯤ ꯃꯑꯣꯡꯁꯦ ꯀꯔꯤ ꯃꯑꯣꯡꯅꯣꯕ ꯃꯦꯝꯆꯥ ꯉꯥꯏꯈꯣ ꯇꯞꯊꯧꯅꯦ ꯅꯪꯒꯤꯗꯃꯛꯇꯁꯨ ꯑꯩ ꯂꯩꯔꯤꯁꯤꯗꯤ ꯀꯔꯤ ꯍꯣꯝ ꯐꯤꯜꯝꯁ ꯄ꯭ꯔꯣꯗꯛꯁꯟꯅ ꯄꯨꯊꯣꯛꯄ ꯔꯟꯖꯤꯠ ꯅꯤꯡꯊꯧꯖꯥꯒꯤ ꯁ꯭ꯀ꯭ꯔꯤꯟ ꯄ꯭ꯂꯦꯗ ꯍꯣꯃꯦꯁꯣꯔꯤꯅ ꯗꯤꯔꯦꯛꯁꯟ ꯄꯤꯕ ꯃꯅꯤꯄꯨꯔꯤ ꯐꯤꯆꯔ ꯐꯤꯂꯝ ꯕꯣꯏꯇꯣꯟ ꯂꯥꯛꯂꯦ ꯂꯥꯛꯑꯣ ꯂꯐꯨ ꯃꯈꯣꯡꯁꯤꯗ ꯂꯩꯖꯍꯧꯔꯁꯅꯨ ꯏꯆꯥ ꯂꯥꯏꯗꯤ ꯅꯇꯥꯁꯦ ꯏꯃꯨꯡꯗ ꯆꯪꯃꯤꯟꯅꯈ꯭ꯔꯒꯦꯀꯣ ꯂꯥꯛꯑꯣ ꯅꯪꯒꯤ
ꯑꯁꯦꯡꯕ ꯅꯨꯡꯁꯤꯕ ꯄꯥꯊꯣꯛꯈꯤꯅꯨ ꯑꯇꯣꯞꯄ ꯀꯅꯥꯗ ꯈꯝꯕꯜ ꯆꯥꯎꯏ ꯍꯥꯏꯕꯤꯅꯨ ꯄꯨꯛꯆꯦꯜ ꯄꯤꯛꯏ ꯈꯟꯈꯤꯅꯨ ꯆꯤꯡꯂꯤꯕ ꯋꯥꯈꯜꯒꯤ ꯃꯩꯁꯤꯡꯗꯒꯤ ꯀꯥꯟꯗꯨꯅ ꯆꯠꯄꯤꯈꯤꯅꯨ ꯃꯄꯣꯛꯇꯔꯤꯃ ꯈꯥꯔꯤꯕ ꯁꯝꯕꯜꯁꯤꯡꯗꯒꯤ ꯍꯦꯟꯗꯣꯛꯄꯤꯔꯅꯨ ꯄꯨꯟꯁꯤ ꯂꯩꯄꯨꯟ ꯁꯦꯝꯃꯤꯟꯅꯁꯤ ꯃꯄꯣꯛ ꯈꯨꯗꯤꯡꯗ ꯅꯁꯥꯅ ꯌꯥꯖꯔꯕ ꯅꯠꯇ꯭ꯔꯥ ꯃꯁꯦ ꯃꯥꯂꯪ ꯇꯔꯪꯒꯤ ꯊꯧꯗꯣꯛꯅꯤ ꯑꯁꯦꯡꯕ ꯊꯧꯗꯣꯛ ꯑꯣꯟꯊꯣꯛꯀꯅꯨ ꯅꯈꯖꯥꯏꯗꯨꯗ ꯑꯣꯟ ꯊꯥꯔꯛꯀꯅꯤ ꯀꯌꯥꯗ ꯋꯥꯖꯧ ꯉꯥꯡꯉꯤꯕ ꯑꯣꯁꯤ ꯄꯨꯛꯆꯧꯅ ꯄꯥꯏꯈꯤꯕ ꯀꯦꯁ ꯑꯃꯇ ꯃꯥꯏ ꯄꯥꯛꯇꯅ ꯂꯣꯏꯁꯤꯟꯗꯕ ꯑꯃꯠꯇ ꯌꯥꯎꯗꯦ Sorry. Action. Haima, oktra male. Chak somte yomdri kamai tawni sidia. Boiton sidi mathibung yam lauzat ni na sidia. फिल्म असी लाखलीब अक्टोबर की तारीख 23 मेरागी कुनमाथोइनी पानबा युमजा कैसे नुमितगी पूजा बीसीडी पौना बाजारदा डीवीडी कैसेट ओइना रिलीज तौजरगनी एकात हे कोकचाक पे नना का छुंगाव लॉक्ट्रीदबु कदाय बुलिओ हाइनो चफु यान नखुत नसान नमाय नमित लोइन जबने इचिल इनाव 10 इचिल इनाव ताराने पामजबी मसुंग लांगी दमक आई अम याबी मांगमदी अखोई इमुंगददी येरुम मम काइखिबगा चप माने याबा येरुम गुमरंगना मी आर्मी कैप्टन नु मानबो यारोने फोटोग्राफर युमदा हलो इमा इपाना हारिदो आइबु ngaksin binabane masidi nangna mapung phana tawbiri yu thake nong da so haidaba nangbune aina chakjari se hey howrune he office ta nuai roi haibagi mi gi mayum se wargane thawba se tawribani yamna na taisa da case ni ne se sango yam thuna ho nana ei haujarage फिल्म असिदा मरुओइने सतम लालिबा आर्टिस्ट सिंगदी अरविंदो मियांगिना बोयटोन सुस्मिता दिया इदौ पुनेश्वरी असिना चिंबनी मेटपी aina haikiba wahaido soire haiba natro soikiba nate chumbane noigi nasa nupa sakthi baduda aina abanga moy magi masatu nisinguraga obo oningine kaino Nok no no mi no to attopa kanada Nok no no mi no to attopa kanada Yenu no mi jendo lam landa kanada Yenu no mi jendo lam landa kanada Ngokini ma khoi shui gumna na ngonda Sharu no wari to attopa kanada Sharu no wari to attopa kanada Tharu no message to attopa kanada boiton kaigino thinge lekol sida restaurant changje haibigadaba nate are pawa amangang na pame aina haribase aigide arepane nangna kai haigraba nangna ingonda kai nigrage nungsiba hey phagi phagi dai thamoi sininga ke tawi ko nungsiba piyo haibase masina taba atopa ini roi angaubi madubu ni ba bro aina pibanga moidaba ni ri kai gino kai gi ngamdane nangi thamoido nungsiba na pikthalle khange aina ni jabadi supnatagi nungsiba ma khaktane
I love you Boyton. Kaubiraganu. 27 October 2021, Puzabi City, Pauna Bazaar, More Market.